ꯃꯅꯤꯄꯨꯔ ꯄꯨꯂꯤꯁꯇꯒꯤ ꯂꯥꯛꯈꯤꯕ ꯈꯨꯠꯂꯥꯏꯁꯤꯡ ꯃꯤꯈꯜ ꯄꯥꯡꯊꯣꯛꯀꯗꯧꯔꯤꯕ ꯕꯤꯍꯥꯔꯗ ꯂꯩꯔꯝꯕ ꯊꯦꯡꯅꯔꯦ꯫ ꯃꯅꯤꯄꯨꯔ ꯄꯨꯂꯤꯁꯇꯒꯤ ꯂꯥꯛꯈꯤꯕ ꯈꯨꯠꯂꯥꯏ ꯀꯌꯥꯃꯔꯨꯝ ꯃꯤꯈꯜ ꯄꯥꯡꯊꯣꯛꯀꯗꯧꯔꯤꯕ ꯕꯤꯍꯥꯔꯗ ꯂꯩꯔꯝꯕ ꯊꯦꯡꯅꯔꯦ ꯍꯥꯏꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯐꯣꯡꯗꯣꯛꯈ꯭ꯔꯦ꯫ ꯐꯦꯗꯔꯦꯜ ꯑꯦꯖꯦꯟꯁꯤ ꯑꯁꯤꯅ ꯆꯠꯊꯕ ꯏꯟꯚꯦꯁꯇꯤꯒꯦꯁꯟꯗ ꯃꯅꯤꯄꯨꯔ ꯑꯃꯁꯨꯡ ꯅꯥꯒꯥꯂꯦꯟꯒꯤ ꯈꯨꯠꯂꯥꯏ ꯂꯂꯣꯟꯕ ꯀꯌꯥꯃꯔꯨꯝ ꯕꯤꯍꯥꯔꯒ ꯃꯔꯤ ꯂꯩꯅꯔꯝꯕ ꯊꯦꯡꯅꯔꯦ ꯍꯥꯏꯔꯤ꯫ ꯀꯨꯝꯖꯥ 2024ꯗ ꯊꯣꯛꯈꯤꯕ ꯑꯥꯔꯝ ꯁ꯭ꯃꯒꯂꯤꯡ ꯀꯦꯁ ꯑꯃꯗ ꯆꯦꯟꯅꯕ ꯃꯤꯑꯣꯏ ꯑꯃꯒꯤ ꯕꯤꯍꯥꯔꯒꯤ ꯕꯩꯁꯥꯂꯤ ꯗꯤꯁꯇ꯭ꯔꯤꯛꯇ ꯂꯩꯕ ꯃꯌꯨꯝꯗ ꯍꯟꯗꯛꯇ NIAꯅ ꯊꯤꯖꯤꯟꯕꯗ ꯇꯣꯉꯥꯟ ꯇꯣꯉꯥꯟꯕ ꯈꯨꯠꯂꯥꯏ ꯀꯌꯥꯃꯔꯨꯝ ꯐꯥꯒꯠꯄ ꯉꯝꯈꯤ꯫ ꯁꯟꯗꯤꯞ ꯀꯨꯃꯥꯔ ꯁꯤꯡꯍ ꯑꯦꯂꯥꯏꯁ ꯁꯣꯇꯨ ꯂꯥꯂꯥ ꯀꯧꯕ ꯃꯤꯑꯣꯏ ꯑꯗꯨꯒꯤ ꯃꯌꯨꯝꯗ ꯊꯤꯖꯤꯟ ꯍꯨꯝꯖꯤꯟꯕꯗ MM9ꯒꯤ ꯄꯤꯁꯇꯣꯜ ꯑꯃ, ꯀꯥꯞꯄ ꯌꯥꯔꯤꯕ MM9ꯒꯤ ꯅꯣꯡꯃꯩ ꯃꯔꯨ 18, ꯃꯦꯒꯥꯖꯤꯟ ꯑꯅꯤ, ꯗꯕꯜ ꯕꯦꯔꯦꯜ ꯅꯣꯡꯃꯩ ꯑꯃ, 12 ꯕꯣꯜ ꯒꯟ ꯑꯃ ꯑꯃꯁꯨꯡ ꯅꯣꯡꯃꯩ ꯑꯁꯤꯒꯤ ꯀꯥꯞꯊꯣꯛꯇ꯭ꯔꯤꯕ ꯃꯔꯨ 35 ꯐꯪꯈꯤ꯫ ꯁꯦꯜ ꯑꯣꯏꯅ ꯂꯨꯄꯥ 4,21,000ꯁꯨ NIAꯒꯤ ꯇꯤꯝꯅ ꯐꯥꯒꯠꯄ ꯉꯝꯈꯤ꯫ ꯍꯤꯔꯝ ꯑꯁꯤꯒꯤ ꯃꯇꯥꯡꯗ ꯁꯦꯀ꯭ꯌꯨꯔꯤꯇꯤ ꯑꯣꯐꯤꯁꯤꯌꯦꯜ ꯑꯃꯅ ꯍꯥꯏꯈꯤ, ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯛꯈꯤꯕ ꯈꯨꯠꯂꯥꯏ ꯀꯌꯥꯃꯔꯨꯝ ꯕꯤꯍꯥꯔꯗ ꯂꯩꯔꯝꯕꯒꯤ ꯈꯨꯗꯝ ꯊꯦꯡꯅꯔꯦ꯫ NIAꯅ ꯊꯤꯖꯤꯟꯕꯗ ꯁꯟꯗꯤꯞ ꯀꯨꯃꯥꯔ ꯍꯥꯏꯔꯤꯕ ꯃꯤꯑꯣꯏ ꯑꯁꯤꯒꯤ ꯈꯨꯠꯂꯥꯏ ꯂꯂꯣꯟꯕꯗ ꯆꯦꯟꯅꯔꯤꯕ ꯕꯤꯀꯥꯁ ꯀꯨꯃꯥꯔ ꯀꯧꯕ ꯃꯤꯑꯣꯏ ꯑꯃꯒ ꯌꯥꯝꯅ ꯅꯛꯅꯕ ꯃꯤꯑꯣꯏ ꯑꯃꯅꯤ ꯍꯥꯏꯕ ꯈꯪꯕ ꯉꯝꯂꯦ꯫ ꯕꯤꯍꯥꯔ ꯄꯨꯂꯤꯁꯅ AK-47 rifle ꯑꯃ ꯑꯃꯁꯨꯡ ꯀꯥꯞꯄ ꯌꯥꯔꯤꯕ ꯃꯔꯨ ꯀꯌꯥꯃꯔꯨꯝ ꯐꯥꯒꯠꯄꯗꯒꯤ ꯀꯦꯁ ꯑꯃ ꯔꯦꯖꯤꯁꯇꯔ ꯇꯧꯗꯨꯅ ꯊꯤꯒꯠꯄ ꯍꯧꯔꯛꯈꯤ꯫ ꯀꯨꯝꯖꯥ 2024ꯒꯤ ꯑꯣꯒꯁ ꯊꯥꯗ NIAꯅ ꯀꯦꯁ ꯑꯁꯤ ꯄꯥꯏꯈꯠꯈꯤꯕꯒ ꯂꯣꯏꯅꯅ ꯃꯈꯥ ꯇꯥꯅ ꯊꯤꯖꯤꯟꯕꯗ ꯃꯅꯤꯄꯨꯔ ꯑꯃꯁꯨꯡ ꯅꯥꯒꯥꯂꯦꯟꯗꯒꯤ ꯂꯣꯠꯇꯨꯅ ꯄꯨꯁꯤꯜꯂꯛꯄ ꯈꯨꯠꯂꯥꯏ ꯀꯌꯥꯃꯔꯨꯝ ꯕꯤꯍꯥꯔꯗ ꯊꯦꯡꯅꯔꯦ ꯍꯥꯏꯕ ꯈꯪꯕ ꯉꯝꯈꯤ꯫ ꯀꯦꯁ ꯑꯁꯤꯒꯤ ꯃꯈꯥ ꯇꯥꯕ ꯏꯟꯚꯦꯁꯇꯤꯒꯦꯁꯟ ꯆꯠꯊꯕꯗ NIAꯅ ꯃꯤꯑꯣꯏ ꯃꯔꯤ ꯐꯥꯈꯤꯕꯒ ꯂꯣꯏꯅꯅ ꯄꯇꯅꯥꯒꯤ ꯕꯤꯑꯣꯔ ꯖꯦꯜꯗ ꯊꯝꯂꯤ꯫ ꯀꯨꯝꯖꯥ 2023ꯒꯤ ꯃꯦ 3ꯗꯒꯤ ꯀꯥꯡꯂꯨꯞꯀꯤ ꯏꯔꯥꯡ ꯊꯣꯔꯛꯈ꯭ꯔꯕ ꯃꯇꯨꯡ ꯃꯅꯤꯄꯨꯔꯗ ꯂꯩꯕ ꯄꯨꯂꯤꯁ ꯕꯦꯔꯦꯛꯁꯤꯡꯗꯒꯤ ꯇꯣꯉꯥꯟ ꯇꯣꯉꯥꯟꯕ ꯃꯈꯜꯒꯤ ꯅꯣꯡꯃꯩ 6,000 ꯑꯃꯁꯨꯡ ꯃꯔꯨ ꯂꯥꯈ 6 ꯂꯣꯝ ꯂꯥꯛꯈꯤꯕꯒ ꯂꯣꯏꯅꯅ ꯃꯣꯔꯇꯥꯔ ꯒ꯭ꯔꯦꯅꯦꯗ, ꯕꯨꯂꯦꯠ ꯄ꯭ꯔꯨꯐ ꯚꯦꯁ ꯑꯃꯗꯤ ꯄꯨꯂꯤꯁ ꯌꯨꯅꯤꯐꯣꯔꯝꯅꯆꯤꯡꯕ ꯂꯥꯛꯈꯤꯕꯒꯤ ꯊꯧꯗꯣꯛ ꯊꯣꯛꯄ ꯂꯩꯈ꯭ꯔꯕꯅꯤ꯫ ꯃꯅꯤꯄꯨꯔ ꯑꯃꯁꯨꯡ ꯅꯥꯒꯥꯂꯦꯟꯗꯒꯤ ꯄꯨꯁꯤꯜꯂꯛꯄ ꯈꯨꯠꯂꯥꯏꯁꯤꯡ ꯑꯁꯤ ꯕꯤꯍꯥꯔꯒꯤ ꯃꯤꯈꯜꯗ ꯁꯤꯖꯤꯟꯅꯔꯛꯄ ꯌꯥꯏ ꯍꯥꯏꯕꯒꯤ ꯆꯤꯡꯅꯕ ꯂꯩ ꯍꯥꯏꯅ ꯑꯣꯐꯤꯁꯤꯌꯦꯜ ꯑꯃꯅ ꯐꯣꯡꯗꯣꯔꯛꯈꯤ꯫